ꯑꯦꯟ ꯕꯤꯔꯦꯟꯅ ꯂꯨꯆꯤꯡꯕ BJPꯒꯤ ꯑꯅꯤꯁꯨꯕ ꯂꯩꯉꯥꯛꯀꯤ ꯃꯇꯝ ꯅꯨꯃꯤꯠ 100 ꯃꯄꯨꯡ ꯐꯥꯈ꯭ꯔꯦ꯫ ꯅꯨꯃꯤꯠ 100ꯅꯤꯁꯤꯗ ꯊꯕꯛ 100 ꯇꯧꯕꯒꯤ ꯄꯥꯟꯗꯝ ꯂꯥꯎꯊꯣꯛꯈꯤꯕ ꯑꯗꯨ ꯊꯕꯛ ꯑꯣꯏꯅ ꯀꯌꯥ ꯌꯥꯝꯅ ꯑꯣꯟꯊꯣꯛꯂꯕꯒꯦ ꯍꯥꯏꯕ ꯃꯤꯌꯥꯝꯅ ꯈꯪꯅꯤꯡꯅ ꯍꯪꯅꯕ ꯍꯧꯔꯛꯂꯦ꯫ ꯆꯍꯤ ꯑꯁꯤꯒꯤ ꯃꯥꯔꯆ 21ꯗ ꯑꯦꯟ ꯕꯤꯔꯦꯟꯒꯤ ꯑꯅꯤꯁꯨꯕ ꯂꯩꯉꯥꯛ ꯂꯩꯈꯤ꯫ ꯇꯨꯡꯗ ꯊꯥ ꯑꯗꯨꯃꯛꯀꯤ ꯇꯥꯡ 26ꯇ ꯅꯨꯃꯤꯠ 100ꯅꯤꯒꯤ ꯃꯅꯨꯡꯗ ꯊꯕꯛ 100 ꯄꯥꯡꯊꯣꯛꯄ ꯍꯥꯏꯅ ꯂꯩꯉꯥꯛꯅ ꯀꯦꯕꯤꯅꯦꯠ ꯃꯤꯐꯝꯗ ꯋꯥꯔꯦꯞ ꯂꯧꯈꯤ꯫ ꯃꯗꯨꯒꯤ ꯃꯅꯨꯡ ꯆꯟꯅ ꯄꯥꯏꯈꯠꯄ ꯊꯕꯛꯁꯤꯡ ꯈꯔ ꯄꯜꯂꯕꯗ, ꯁ꯭ꯇꯦꯠ ꯑꯁꯤꯗ ꯆꯠꯅꯔꯤꯕ ILP system ꯑꯁꯤꯒꯤ ꯕꯦꯁ ꯌꯔ ꯑꯁꯤ ꯀꯨꯝꯖꯥ 1961ꯗ ꯂꯦꯞꯈꯤꯕ ꯃꯅꯤꯄꯨꯔꯒꯤ ꯇꯝꯄꯥꯛ ꯂꯝꯗ ꯂꯩꯔꯤꯕ ꯄꯨꯂꯤꯁ ꯁ꯭ꯇꯦꯁꯟ ꯈꯔꯅ ꯀꯣꯟꯕ ꯃꯐꯝꯁꯤꯡꯗꯒꯤ ꯗꯤꯁꯇꯔꯕ ꯑꯦꯔꯤꯌꯥ ꯁ꯭ꯇꯦꯇꯁ ꯂꯥꯎꯊꯣꯛꯈꯤꯕ ꯂꯣꯏꯅꯅ ꯁꯨꯅꯨ ꯁꯤꯐꯥꯏꯗ ꯂꯩꯕ ꯂꯩꯉꯥꯛꯅ ꯆꯂꯥꯏꯒꯗꯕ ꯗꯤ-ꯑꯦꯗꯤꯛꯁꯟ ꯁꯦꯟꯇꯔ ꯁꯪꯒꯥꯗꯨꯅ ꯁꯤꯟꯅꯈꯤꯕ, ꯑꯦꯟ ꯕꯤꯔꯦꯟꯒꯤ ꯑꯍꯥꯟꯕ ꯂꯩꯉꯥꯛꯀꯤ ꯃꯇꯝꯗꯒꯤ ꯆꯪꯁꯤꯟꯗꯨꯅ ꯂꯥꯛꯂꯕ ꯋꯥꯔ ꯑꯣꯟ ꯗ꯭ꯔꯒꯁ ꯍꯦꯟꯅ ꯄꯥꯛ ꯆꯥꯎꯅ ꯆꯪꯁꯤꯟꯕ, ꯃꯅꯤꯄꯨꯔꯗ ꯂꯧꯎ ꯎꯅꯕ ꯃꯐꯝꯁꯤꯡ ꯀꯟꯅꯕ ꯊꯕꯛ ꯄꯥꯏꯈꯠꯄ, ꯁꯦꯟꯖꯥ ꯊꯨꯝꯖꯥ ꯇꯧꯕꯁꯤꯡ ꯆꯞꯈꯠꯄ, ꯆꯤꯐ ꯁꯦꯀ꯭ꯔꯦꯇꯔꯤꯒꯤ ꯑꯌꯥꯕ ꯌꯥꯎꯗꯅ DC, SP ꯑꯃꯁꯨꯡ DFOꯁꯤꯡ ꯃꯈꯣꯏ ꯃꯈꯣꯏꯒꯤ ꯗꯤꯁꯇ꯭ꯔꯤꯛ ꯂꯥꯟꯅ ꯆꯠꯄꯗ ꯍꯦꯟꯅ ꯀꯨꯞꯅ ꯌꯦꯡꯁꯤꯟꯕ, ꯆꯥꯟꯗꯦꯜ, ꯆꯨꯔꯆꯥꯟꯄꯨꯔ ꯑꯃꯁꯨꯡ ꯇꯃꯦꯡꯂꯣꯡꯗ ꯂꯩꯔꯤꯕ ꯑꯅꯥ ꯂꯥꯌꯦꯡꯁꯤꯡ ꯑꯉꯝꯕ ꯃꯈꯩ ꯁꯣꯂꯔ ꯏꯅꯔꯖꯤ ꯁꯤꯖꯤꯟꯅꯍꯟꯕ, ꯂꯩꯉꯥꯛꯀꯤ ꯊꯕꯛ ꯊꯧꯔꯝꯁꯤꯡ ꯆꯤꯐ ꯃꯤꯅꯤꯁꯇꯔ ꯃꯁꯥꯅ ꯍꯛꯊꯦꯡꯅꯅ ꯌꯦꯡꯕ ꯌꯥꯅꯕ ꯗꯦꯁꯕꯣꯔꯗ ꯑꯃ ꯁꯦꯝꯒꯠꯄ, ꯁ꯭ꯇꯦꯠ ꯑꯁꯤꯗ ꯄꯕ꯭ꯂꯤꯛ ꯇ꯭ꯔꯥꯟꯁꯄꯣꯔꯇꯦꯁꯟꯒꯤ ꯊꯕꯛ ꯍꯦꯟꯅ ꯐꯒꯠꯍꯟꯅꯕ ꯍꯣꯠꯅꯕ ꯑꯁꯤꯅꯆꯤꯡꯕꯁꯤꯡ ꯄꯟꯕ ꯌꯥꯔꯤ꯫ ꯑꯗꯨꯕꯨ ꯊꯕꯛꯁꯤꯡ ꯑꯁꯤ ꯅꯨꯃꯤꯠ 100ꯅꯤꯒꯤ ꯃꯅꯨꯡꯗ ꯊꯕꯛ 100 ꯇꯧꯕ ꯍꯥꯏꯕꯗꯨꯃꯛ ꯌꯧꯔꯕ꯭ꯔꯥ ꯍꯥꯏꯕꯁꯤꯅꯤ ꯃꯤꯌꯥꯝꯗ ꯈꯪꯅꯤꯡꯅ ꯍꯪꯅꯔꯛꯂꯤꯕꯁꯤ꯫ ꯃꯔꯝ ꯑꯗꯨꯅ ꯃꯤꯌꯥꯝꯗ ꯋꯥꯁꯛꯈꯤꯕ ꯇꯧꯒꯅꯤ ꯍꯥꯏꯕ ꯊꯕꯛꯁꯤꯡ ꯑꯗꯨ ꯀꯔꯝ ꯀꯔꯝꯕꯅ ꯃꯥꯏ ꯄꯥꯛꯅ ꯄꯥꯏꯈꯠꯈ꯭ꯔꯕꯒꯦ, ꯀꯔꯝꯕ ꯊꯕꯛꯅ ꯄꯥꯏꯈꯠꯅꯕ ꯍꯣꯠꯅꯔꯤꯕꯒꯦ, ꯑꯗꯨꯒ ꯄꯥꯏꯈꯠꯄ ꯉꯝꯗ꯭ꯔꯤꯕ ꯑꯃꯗꯤ ꯄꯥꯏꯈꯠꯇ꯭ꯔꯤꯕ ꯊꯕꯛꯁꯤꯡ ꯑꯗꯨꯅ ꯀꯔꯤ ꯀꯔꯤꯅꯣ ꯍꯥꯏꯕꯅꯆꯤꯡꯕꯁꯤꯡ ꯂꯩꯉꯥꯛ ꯑꯁꯤꯅ ꯔꯤꯚ꯭ꯌꯨ ꯇꯧꯗꯨꯅ ꯃꯤꯌꯥꯝꯗ ꯃꯄꯨꯡ ꯐꯥꯅ ꯌꯧꯅ ꯈꯪꯍꯟꯕ ꯇꯉꯥꯏꯐꯗꯕꯗꯨ ꯂꯥꯛꯂꯦ꯫ ꯂꯣꯏꯅꯅ ꯃꯤꯌꯥꯝꯅ ꯀꯔꯤ ꯇꯧꯍꯟꯅꯤꯡꯕ ꯂꯩꯕꯒꯦ ꯍꯥꯏꯕꯗꯨꯁꯨ ꯅꯤꯡꯊꯤꯅ ꯈꯪꯗꯣꯛꯄ ꯃꯊꯧ ꯇꯥꯔꯦ ꯍꯥꯏꯕꯁꯤꯅꯤ꯫